2019ꯁꯤꯗ ꯇꯧꯈꯤꯕ ꯏꯂꯦꯛꯁꯟꯁꯦ ꯑꯩ ꯏꯁꯥꯃꯛꯁꯨ ꯏꯟꯗꯤꯌꯥꯟ ꯅꯦꯁꯅꯦꯜ ꯀꯣꯡꯒ꯭ꯔꯦꯁꯀꯤ ꯀꯦꯟꯗꯤꯗꯦꯠ ꯑꯣꯏꯅ ꯊꯥꯒꯠꯄꯤꯗꯨꯅ ꯏꯟꯅꯔ ꯃꯅꯤꯄꯨꯔ ꯄꯥꯔꯂꯥꯃꯦꯟꯇꯔꯤ ꯀꯣꯟꯁꯇꯤꯇ꯭ꯋꯦꯟꯁꯤꯗ ꯑꯩ ꯀꯦꯟꯗꯤꯗꯦꯠ ꯑꯣꯏꯖꯈꯤꯕꯅꯤ꯫ ꯑꯗꯨ ꯃꯅꯤꯄꯨꯔꯒꯤ ꯑꯣꯏꯅꯗꯤ ꯑꯩꯈꯣꯏ BJPꯒꯤ ꯁꯤꯠ ꯀꯦꯟꯗꯤꯗꯦꯠꯅ ꯁꯨꯝ ꯀꯥꯈꯤ ꯏꯟꯅꯔꯗꯒꯤ, ꯑꯗ ꯑꯥꯎꯇꯔꯗꯒꯤꯅ NPFꯀꯤ ꯀꯦꯟꯗꯤꯗꯦꯠ ꯀꯥꯈꯤ꯫ ꯑꯗ ꯍꯥꯏꯔꯤꯕ 2019ꯒꯤ ꯏꯂꯦꯛꯁꯟꯁꯤ ꯐꯦꯖ ꯇꯔꯦꯠꯇ ꯇꯧꯈꯤ꯫ ꯍꯧꯖꯤꯛ 17 ꯂꯣꯛ ꯁꯚꯥ ꯀꯧꯏ, ꯑꯗꯣ ꯍꯟꯗꯛ ꯂꯥꯛꯏꯁꯤꯅ 18 ꯑꯣꯏꯗꯣꯏꯅꯤ꯫ 11 ꯑꯦꯄ꯭ꯔꯤꯜ 2019ꯗ ꯐꯥꯔꯁ ꯐꯦꯖ ꯑꯣꯏꯔꯒ, ꯂꯥꯁ ꯐꯦꯖ, ꯐꯦꯖ 7ꯁꯤꯅ 19 ꯃꯦꯗ ꯇꯧꯏ, 2019ꯗ꯫ ꯑꯗꯣ ꯀꯥꯎꯟꯇꯤꯡꯅ 23 ꯃꯦꯗ ꯇꯧꯈꯤ꯫ ꯑꯗꯨꯅ ꯍꯟꯗꯛꯀꯤꯁꯨ ꯂꯥꯛꯀꯗꯧꯔꯤꯕ ꯂꯣꯛ ꯁꯚꯥ ꯏꯂꯦꯛꯁꯟꯁꯤ ꯃꯣꯔ ꯂꯦꯁ ꯁꯦꯝ ꯇꯥꯏꯝ ꯑꯗꯨꯃꯥꯏꯅ ꯇꯧꯔꯛꯀꯗ꯭ꯔꯥ ꯍꯥꯏꯅ ꯈꯜꯂꯤ꯫ ꯑꯦꯄ꯭ꯔꯤꯜꯒꯤ ꯇꯥꯔꯤꯛ 10ꯒꯨꯝꯕ ꯑꯗꯨꯋꯥꯏꯗꯒꯤ ꯍꯧꯔꯒ ꯃꯦꯒꯤ ꯇꯥꯔꯤꯛ 20 ꯐꯥꯎꯕꯒꯤ ꯃꯅꯨꯡꯁꯤꯗ ꯐꯦꯖ ꯇꯔꯦꯠ ꯅꯤꯄꯥꯟꯒꯨꯝꯕ ꯈꯥꯏꯗꯣꯛꯑꯒ ꯁꯣꯏꯗꯅ ꯍꯧꯈꯤꯕ ꯏꯂꯦꯛꯁꯟ ꯑꯗꯨꯃꯥꯏꯅ ꯇꯧꯅ ꯇꯧꯔꯛꯀꯅꯤ꯫ ꯑꯗꯨꯅ ꯌꯦꯡꯉꯨꯔꯒꯗꯤ ꯑꯩꯈꯣꯏ ꯍꯧꯖꯤꯛꯁꯤ ꯏꯂꯦꯛꯁꯟꯁꯦ ꯊꯥ 2 ꯃꯈꯥꯏ ꯐꯥꯗ꯭ꯔꯕꯅꯤ, ꯃꯇꯝ ꯂꯩꯇ꯭ꯔꯕꯅꯤ꯫ ꯑꯗꯨꯕꯨ ꯃꯅꯤꯄꯨꯔꯒꯤ ꯑꯣꯏꯅꯗꯤ ꯍꯧꯖꯤꯛꯀꯤ ꯂꯩꯔꯤꯕ ꯏꯔꯥꯡ ꯍꯥꯏꯒꯗ꯭ꯔꯥ, ꯀꯟꯐ꯭ꯂꯤꯛ ꯍꯥꯏꯒꯗ꯭ꯔꯥ, ꯁꯤꯒꯤꯅ ꯃꯔꯝ ꯑꯣꯏꯗꯅ ꯄꯣꯂꯤꯇꯤꯛꯁꯀꯤ ꯋꯥꯁꯤ ꯑꯣꯜ ꯄꯣꯂꯤꯇꯤꯀꯦꯜ ꯄꯥꯔꯇꯤ ꯀꯅꯥ ꯑꯃꯠꯇ ꯅꯃꯨꯡꯕ ꯍꯥꯏꯇꯥꯔꯦ, ꯉꯥꯡꯕꯁꯤ ꯀꯌꯥ ꯉꯥꯡꯅꯗꯦ꯫ ꯉꯥꯡꯉꯨꯔꯒ ꯂꯩꯕꯥꯛꯀꯤ ꯏꯔꯥꯡꯅ ꯂꯨꯔꯕ ꯃꯇꯝꯁꯤꯗ ꯔꯥꯖꯅꯤꯇꯤꯒꯤ ꯋꯥ ꯉꯥꯡꯕꯁꯤ ꯄ꯭ꯔꯖꯥꯅ ꯄꯥꯝꯗꯦ꯫ ꯑꯗꯨꯅ ꯑꯗꯨꯃꯥꯏꯅ ꯇꯧꯅ ꯄꯣꯂꯤꯇꯤꯀꯦꯜ ꯄꯥꯔꯇꯤ ꯑꯌꯥꯝꯕ ꯇꯨꯃꯤꯟ ꯇꯨꯃꯤꯟ ꯍꯧꯖꯤꯛ ꯐꯥꯎꯗ ꯂꯩꯅꯔꯤ꯫ ꯑꯗꯨꯕꯨ ꯉꯁꯥꯏ ꯖꯣꯅꯤꯁꯨ ꯍꯥꯏꯈꯤꯕ, ꯇꯧꯗꯕ ꯌꯥꯗꯕꯅꯤꯅ, ꯂꯩꯕꯥꯛꯀꯤ ꯀꯣꯟꯁꯇꯤꯇ꯭ꯌꯨꯁꯅꯦꯜꯒꯤ ꯂꯥꯛꯄ ꯑꯣꯕ꯭ꯂꯤꯒꯦꯁꯟ ꯑꯃ ꯇꯧꯗꯕ ꯌꯥꯗꯕꯅꯤꯅ ꯑꯩꯈꯣꯏꯁꯨ ꯁꯨꯝ ꯏꯂꯦꯛꯁꯟꯁꯤ ꯇꯧꯔꯛꯀꯅꯤ ꯍꯥꯏꯅ ꯈꯜꯂꯤ꯫ ꯑꯗ ꯍꯧꯈꯤꯕ 2019ꯒꯤ ꯏꯂꯦꯛꯁꯟꯒꯤꯁꯤꯗ ꯑꯩꯈꯣꯏꯒꯤ ꯂꯣꯛ ꯁꯚꯥꯒꯤ ꯁꯤꯠꯁꯦ ꯊꯥꯡꯒꯩꯁꯦꯡꯕꯩꯗꯤ 545 ꯂꯩ꯫ ꯂꯣꯛ ꯁꯚꯥꯒꯤꯁꯦ 545ꯁꯤꯒꯤ ꯃꯅꯨꯡꯗ ꯁꯤꯠ ꯑꯅꯤ ꯑꯃꯅ ꯑꯩꯈꯣꯏ ꯄ꯭ꯔꯁꯤꯗꯦꯟꯅ ꯅꯣꯃꯤꯅꯦꯠ ꯇꯧꯗꯨꯅ ꯑꯦꯡꯂꯣ ꯏꯟꯗꯤꯌꯟꯁꯤꯡꯒꯤ ꯔꯤꯄ꯭ꯔꯖꯦꯟꯇꯦꯁꯟ ꯄꯤꯅꯕꯒꯤꯗꯃꯛꯇ ꯅꯣꯃꯤꯅꯦꯠ ꯇꯧꯗꯨꯅ ꯍꯥꯞꯀꯗꯕꯅꯤ, ꯑꯗꯨꯒ 543ꯅ ꯑꯩꯈꯣꯏ ꯏꯂꯦꯛꯁꯟ ꯇꯧꯕꯅꯤ꯫ ꯑꯗꯨꯅ ꯍꯧꯈꯤꯕ 2019ꯒꯤ ꯏꯂꯦꯛꯁꯟꯁꯤꯗ BJPꯅ 303 ꯁꯤꯠ ꯐꯪꯉꯤ, ꯑꯗꯨꯒ ꯃꯣꯏꯅ ꯐꯪꯈꯤꯕ ꯚꯣꯠ ꯁꯤꯌꯥꯔꯁꯦ 37.36%ꯅꯤ꯫ ꯃꯁꯤꯒ ꯃꯈꯣꯏꯒ ꯑꯃꯨꯛ ꯆꯠꯃꯤꯟꯅꯕ ꯑꯇꯩ ꯑꯇꯩ ꯄꯥꯔꯇꯤ NDAꯒꯤ ꯑꯣꯏꯅ ꯄꯨꯜꯂꯒꯗꯤ ꯁꯤꯠꯁꯤ 353ꯅꯤ꯫ ꯑꯗꯨꯅ ꯃꯈꯣꯏꯅ ꯐꯪꯕ ꯚꯣꯠ ꯁꯤꯌꯥꯔꯁꯤ NDAꯒꯤ ꯑꯣꯏꯔꯒꯅ 45%ꯃꯨꯛ ꯐꯪꯉꯤ꯫ ꯑꯗꯨꯒ ꯏꯟꯗꯤꯌꯥꯟ ꯅꯦꯁꯅꯦꯜ ꯀꯣꯡꯒ꯭ꯔꯦꯁꯅ ꯃꯗꯨꯗ ꯀꯥꯕꯁꯦ ꯁꯤꯠ 52 ꯈꯛꯇꯅꯤ꯫ ꯑꯗꯨꯒ UPAꯒꯤ ꯑꯣꯏꯅ ꯄꯨꯟꯁꯤꯜꯂꯒꯅ ꯁꯤꯠ 91ꯗꯅꯤ꯫ ꯑꯗ ꯑꯗꯔ ꯄꯣꯂꯤꯇꯤꯀꯦꯜ ꯄꯥꯔꯇꯤꯁ 98 ꯁꯤꯠꯁ ꯐꯪꯉꯤ꯫ ꯑꯗꯨꯅ ꯍꯧꯈꯤꯕ ꯏꯂꯦꯛꯁꯟꯁꯤꯗ ꯏꯟꯗꯤꯌꯥꯟ ꯅꯦꯁꯅꯦꯜ ꯀꯣꯡꯒ꯭ꯔꯦꯁꯀꯤ ꯄꯥꯔꯐꯣꯔꯃꯦꯟꯁꯁꯤ ꯌꯥꯝ ꯐꯠꯇꯦ꯫ ꯍꯧꯈꯤꯕ 2014 ꯏꯂꯦꯛꯁꯟꯗꯁꯨ ꯁꯤꯠ 44-45 ꯑꯗꯨꯃꯥꯏꯅ ꯐꯪꯈꯤꯕ꯭ꯔꯥ ꯍꯥꯏꯅ ꯈꯜꯂꯤ꯫ ꯑꯗꯨꯅ 44-45, 50 ꯁ꯭ꯋꯥꯏꯗ ꯑꯗꯨꯝ ꯀꯣꯡꯒ꯭ꯔꯦꯁꯀꯤ ꯄꯥꯔꯐꯣꯔꯃꯦꯟꯁꯁꯦ ꯑꯗꯨꯝ ꯐꯠꯇꯅ ꯁꯨꯝ ꯂꯩꯕ ꯍꯥꯏꯇꯥꯔꯦ꯫ ꯑꯗꯨꯅ ꯃꯁꯤꯒꯤ ꯐꯠꯇꯅ ꯂꯩꯕꯁꯤꯗ ꯀꯃꯥꯏꯅ ꯇꯧꯗꯅ ꯑꯃꯨꯛꯇꯪ BJPꯁꯤ ꯃꯥꯏꯊꯤꯕ ꯄꯤꯁꯤꯒꯦꯅ ꯈꯟꯅꯔꯛꯄ ꯃꯇꯝꯗ, ꯑꯣꯄꯣꯖꯤꯁꯟꯗ ꯂꯩꯔꯤꯕ ꯄꯣꯂꯤꯇꯤꯀꯦꯜ ꯄꯥꯔꯇꯤꯁꯦ ꯑꯩꯈꯣꯏ ꯄꯨꯟꯁꯤꯟꯅꯔꯒ ꯑꯦꯂꯥꯌꯟꯁ ꯑꯃ ꯁꯦꯝꯁꯦꯅ 2023ꯒꯤ ꯖꯨꯟꯒꯤ ꯇꯥꯔꯤꯛ 20ꯒ ꯑꯗꯨꯋꯥꯏꯗꯅꯤ ꯍꯧꯖꯤꯛꯀꯤ ꯑꯍꯥꯟꯕ ꯏꯟꯗꯤꯌꯥ ꯕ꯭ꯂꯣꯛꯀꯤ ꯃꯤꯇꯤꯡꯁꯦ ꯄꯠꯅꯥꯗ JDUꯒꯤ ꯂꯤꯗꯔ ꯑꯣꯏꯔꯝꯕ, ꯃꯇꯝꯗꯨꯗ ꯆꯤꯐ ꯃꯤꯅꯤꯁꯇꯔ ꯑꯣꯏꯕ ꯅꯤꯇꯤꯁ ꯀꯨꯃꯥꯔꯅ ꯀꯧꯗꯨꯅ ꯑꯗꯨꯃꯥꯏꯅ ꯇꯧꯅ ꯄꯠꯅꯥꯗ ꯑꯍꯥꯟꯕ 2023ꯒꯤ ꯖꯨꯟꯗ ꯐꯝꯃꯒ ꯍꯥꯏꯔꯤꯕ ꯏꯟꯗꯤꯌꯥ ꯕ꯭ꯂꯣꯛꯁꯤ ꯁꯦꯝꯕ ꯍꯧꯈꯤꯕꯅꯤ꯫ ꯑꯗ ꯏꯟꯗꯤꯌꯥ ꯕ꯭ꯂꯣꯛ ꯁꯦꯝꯕꯒꯤ ꯀꯥꯟꯅꯕꯗꯤ ꯀꯩꯅꯣ ꯍꯥꯏꯗ, ꯁꯤꯠ ꯑꯦꯗꯖꯁꯃꯦꯟꯁꯤꯅꯤ꯫ ꯁꯤꯠ ꯑꯦꯗꯖꯁꯃꯦꯟ ꯇꯧꯗꯅ ꯑꯄꯥꯝ ꯑꯄꯥꯝꯕ ꯄꯣꯂꯤꯇꯤꯀꯦꯜ ꯄꯥꯔꯇꯤꯒꯤ ꯐꯥꯏꯠ ꯇꯧꯕ ꯇꯥꯔꯒꯗꯤ ꯑꯗꯨꯒꯤ ꯕꯦꯅꯤꯐꯤꯠꯁꯦ ꯀꯩꯁꯨ ꯐꯪꯅꯤꯡꯉꯥꯏ ꯂꯩꯇꯦ꯫ ꯍꯧꯖꯤꯛ ꯕ꯭ꯂꯣꯛ ꯑꯃꯒꯤ ꯁꯦꯝꯕꯒꯤ ꯀꯥꯟꯅꯒꯗꯧꯕ ꯍꯥꯏꯕꯨ ꯑꯣꯟꯂꯤ ꯁꯤꯠ ꯑꯦꯗꯖꯁꯃꯦꯟ ꯇꯧꯔꯒ ꯋꯥꯟ ꯑꯣꯟ ꯋꯥꯟ, ꯑꯃꯒ ꯑꯃꯒ ꯑꯦꯒꯦꯟꯁꯇ, BJPꯒꯤ ꯀꯦꯟꯗꯤꯗꯦꯠ ꯑꯃꯒ INCꯒꯤꯕꯨ ꯑꯣꯏꯔꯁꯨ ꯅꯠꯇ꯭ꯔꯒ ꯃꯥꯒꯤ ꯆꯠꯃꯤꯟꯅꯔꯤꯕ ꯑꯦꯂꯥꯌꯟꯁ ꯄꯥꯔꯠꯅꯔꯒꯤ ꯑꯣꯏꯔꯒꯁꯨ, ꯃꯗꯨꯗ ꯐꯥꯏꯠ ꯇꯧꯔꯒ ꯃꯈꯣꯏꯒꯤ ꯗꯤꯚꯥꯏꯠ ꯇꯧꯔꯤꯕ ꯚꯣꯠꯁꯦ ꯄꯨꯟꯁꯤꯜꯂꯕ ꯃꯇꯝꯗꯅꯤ ꯈꯤꯇꯪ ꯃꯁꯤꯗ ꯃꯥꯏ ꯄꯥꯛꯄ ꯌꯥꯕꯒꯤ ꯆꯥꯟꯁꯁꯤ ꯐꯒꯠꯂꯛꯀꯗꯧꯔꯤꯁꯤ꯫ ꯑꯗꯨꯅ ꯃꯁꯤꯒꯤ ꯕ꯭ꯂꯣꯛꯁꯤ ꯁꯦꯝꯃꯛꯄ ꯃꯇꯝꯗ ꯂꯥꯏꯕꯛ ꯊꯤꯕꯅ ꯖꯨꯟꯗꯒꯤ ꯁꯦꯝꯕꯁꯤ, ꯁꯤ ꯆꯍꯤꯗꯤ ꯐꯥꯗ꯭ꯔꯦ, ꯖꯨꯟ ꯍꯥꯏꯗꯨꯁꯨ ꯌꯥꯝꯅ ꯀꯩꯅꯣ ꯀꯨꯏꯕ ꯅꯠꯇꯦ꯫ ꯑꯗꯨꯕꯨ ꯌꯨꯝꯗꯒꯤ ꯊꯕꯛꯁꯤ, ꯏꯟꯗꯤꯌꯥ ꯕ꯭ꯂꯣꯛꯀꯤ ꯊꯕꯛꯁꯤ ꯈꯔ ꯑꯗꯨꯝ ꯁ꯭ꯂꯣ ꯑꯣꯏꯕ ꯍꯥꯏꯇꯥꯔꯦ꯫ ꯁꯤꯠ ꯑꯦꯗꯖꯁꯃꯦꯟꯅꯆꯤꯡꯕꯁꯤ ꯊꯥ 5-6ꯀꯤ ꯃꯃꯥꯡꯗ ꯂꯥꯎꯊꯣꯛꯇꯅ ꯈꯣꯠꯇꯣꯛꯇꯅ ꯌꯥꯅꯗꯅ ꯌꯥꯔꯝꯃꯕ ꯑꯣꯏꯗꯤ ꯃꯁꯤꯒꯤ ꯆꯥꯟꯁ ꯌꯥꯝ ꯐꯅ ꯂꯩꯔꯝꯕ꯫ ꯑꯗꯣ ꯍꯧꯖꯤꯛ ꯐꯥꯎꯕ ꯁꯤꯠ ꯑꯦꯗꯖꯁꯃꯦꯟꯒꯤꯁꯤ ꯃꯦꯟ ꯃꯥꯟ ꯏꯇꯥ ꯇꯥꯗꯦ꯫ ꯍꯥꯏꯗꯤ ꯀꯪꯒ꯭ꯔꯦꯁꯅꯗꯤ ꯈ꯭ꯋꯥꯏꯗꯒꯤ ꯆꯥꯎꯕ ꯄꯣꯂꯤꯇꯤꯀꯦꯜ ꯄꯥꯔꯇꯤꯅꯤ, ꯃꯈꯣꯏꯅꯁꯨ ꯈꯤꯇꯪ ꯏꯅꯤꯁꯤꯌꯦꯇꯤꯞ ꯂꯧꯗꯅ ꯁꯤꯠ ꯑꯦꯗꯖꯁꯃꯦꯟꯒꯤꯁꯤꯗ ꯈꯤꯇꯪ ꯊꯋꯥꯏ ꯌꯥꯎꯅ ꯇꯧꯔꯝꯃꯒꯗꯤ ꯏꯟꯗꯤꯌꯥ ꯕ꯭ꯂꯣꯛꯁꯤ ꯑꯃꯨꯛ ꯍꯦꯟꯅ ꯁꯛꯁꯦꯁ ꯑꯣꯏꯕ ꯌꯥꯕꯒꯤ ꯑꯗꯨꯝꯕ ꯆꯥꯟꯁ ꯂꯩꯔꯝꯕꯅꯤ꯫ ꯑꯗꯨꯕꯨ ꯃꯁꯤꯒꯤ ꯁꯤꯠ ꯑꯦꯗꯖꯁꯃꯦꯟꯁꯤꯗ ꯈꯔ ꯊꯦꯡꯈꯤꯕ, ꯑꯗꯨꯅ ꯍꯧꯖꯤꯛꯁꯤ ꯀꯅꯥꯒꯨꯝꯕ ꯁ꯭ꯇ꯭ꯔꯣꯡ ꯑꯣꯏ ꯍꯥꯏꯅ ꯈꯟꯕ ꯇ꯭ꯔꯤꯅꯥꯃꯨꯜ ꯀꯣꯡꯒ꯭ꯔꯦꯁ ꯀꯥꯟꯅꯗꯤ, "ꯑꯩꯈꯣꯏ ꯏꯟꯗꯤꯌꯥ ꯕ꯭ꯂꯣꯛ ꯌꯥꯎꯗ꯭ꯔꯁꯨ ꯑꯩꯈꯣꯏ ꯏꯊꯟꯇ ꯆꯠꯂꯁꯨ ꯌꯥꯏ"ꯒ ꯍꯥꯏꯕ, ꯁꯤꯠ ꯑꯅꯤꯒ ꯀꯪꯒ꯭ꯔꯦꯁꯇ ꯄꯤꯒꯦꯒ ꯍꯥꯏꯕ, ꯃꯗꯨꯗꯒꯤ ꯁꯥꯎꯅꯗꯅ ꯀꯪꯒ꯭ꯔꯦꯁꯀꯤ ꯂꯩꯔꯤꯕ ꯂꯤꯗꯔꯁꯤꯡ, ꯑꯙꯤꯔ ꯔꯟꯖꯟ ꯍꯣꯏ ꯀꯔꯤ ꯍꯣꯏ ꯀꯟꯅ ꯀꯟꯅ ꯀ꯭ꯔꯤꯇꯤꯁꯥꯏꯁ ꯇꯧꯅꯔꯤꯁꯤ꯫ ꯑꯗꯨꯃꯥꯏꯅ ꯇꯧꯅ ꯇꯧꯕꯁꯤꯅ ꯑꯃꯨꯛ ꯍꯦꯟꯅ ꯏꯟꯗꯤꯌꯥ ꯕ꯭ꯂꯣꯛꯀꯤ ꯁꯤꯠ ꯑꯦꯗꯖꯁꯃꯦꯟꯒꯤ ꯆꯥꯟꯁꯁꯤ ꯑꯃꯨꯛ ꯍꯟꯊꯔꯛꯄ꯫ ꯄꯟꯖꯥꯕꯇ ꯉꯁꯥꯏꯁꯨ ꯍꯥꯏꯈ꯭ꯔꯤꯕ ꯑꯩꯈꯣꯏ ꯑꯪꯀꯔꯅ, ꯄꯟꯖꯥꯕꯀꯤ ꯁꯤꯠ 13 ꯂꯩꯕꯅꯤ ꯂꯣꯛ ꯁꯚꯥꯒꯤꯁꯤꯗ꯫ 13ꯃꯛꯁꯤ ꯑꯥꯝ ꯑꯥꯗꯃꯤ ꯄꯥꯔꯇꯤꯅ ꯑꯩꯈꯣꯏ ꯂꯣꯏꯅ ꯐꯥꯏꯠ ꯇꯧꯅꯤ, ꯃꯣꯏ ꯀꯟꯐꯤꯗꯦꯟꯁ ꯍꯥꯏꯒꯗ꯭ꯔꯥ, ꯑꯣꯚꯔ ꯀꯟꯐꯤꯗꯦꯟꯁ ꯍꯥꯏꯒꯗ꯭ꯔꯥ, ꯑꯃ ꯂꯩꯗꯅ ꯇꯧꯔꯛꯄ꯫ ꯑꯗꯒꯤ ꯉꯁꯥꯏ ꯃꯍꯥꯔꯥꯁꯇ꯭ꯔꯒꯤ ꯗ ꯑꯗꯨꯗꯁꯨ ꯁꯝ ꯄ꯭ꯔꯣꯕ꯭ꯂꯦꯝ ꯈꯔ ꯂꯩꯔꯛꯄ꯫ ꯑꯗꯨ ꯃꯔꯨꯑꯣꯏꯅ UPꯁꯤ, ꯎꯠꯇꯔ ꯄ꯭ꯔꯗꯦꯁꯁꯦ ꯈ꯭ꯋꯥꯏꯗꯒꯤ ꯆꯥꯎꯕ ꯀꯩꯅꯣꯅꯤ, ꯑꯩꯈꯣꯏꯒꯤ ꯏꯟꯗꯤꯌꯥꯒꯤ ꯂꯣꯛ ꯁꯚꯥꯒꯤ ꯏꯂꯦꯛꯁꯟ ꯈꯟꯅꯔꯛꯄ ꯃꯇꯝꯗ ꯎꯠꯇꯔ ꯄ꯭ꯔꯗꯦꯁꯁꯤ ꯈꯟꯅꯗꯕ ꯁꯨꯡꯌꯥ ꯌꯥꯗꯦꯕ꯫ ꯎꯠꯇꯔ ꯄ꯭ꯔꯗꯦꯁꯇ ꯀꯣꯡꯒ꯭ꯔꯦꯁꯀꯤ ꯂꯩꯔꯤꯕ ꯐꯤꯕꯝ, BJPꯒꯤ ꯂꯩꯔꯤꯕ ꯐꯤꯕꯝꯁꯦ ꯑꯩ ꯍꯥꯏꯔꯞ ꯀꯔꯤ ꯍꯥꯏꯅ, ꯍꯧꯈꯤꯕ 2019ꯒꯤ ꯏꯂꯦꯛꯁꯟꯁꯤꯗ ꯀꯅꯥ ꯀꯌꯥ ꯀꯥꯈꯤꯒꯦꯗꯣ ꯑꯩ ꯉꯁꯥꯏ ꯏꯔ ꯄꯨꯖꯔꯛꯄꯅꯤ꯫ 2019ꯒꯤ UPꯁꯤꯗ ꯁꯤꯠ 80 ꯂꯩꯕꯒꯤ ꯃꯅꯨꯡꯗ ꯏꯟꯗꯤꯌꯟ ꯅꯦꯁꯅꯦꯜ ꯀꯣꯡꯒ꯭ꯔꯦꯁꯅ ꯀꯥꯔꯤꯁꯦ ꯁꯤꯠ ꯑꯃꯈꯛꯇꯪ ꯀꯥꯏ ꯍꯥꯏꯔꯤꯕ꯫ ꯑꯗꯨꯒ BJPꯅ 62, BSP 10, ꯁꯃꯥꯖꯋꯥꯗꯤ ꯄꯥꯔꯇꯤ ꯃꯉꯥ, ꯑꯗꯒꯤ ꯑꯇꯣꯞꯄ ꯄꯥꯔꯇꯤ ꯑꯃ ADS ꯍꯥꯏꯅ ꯍꯥꯏ, ꯑꯗꯨꯅ ꯁꯤꯠ ꯑꯅꯤ ꯑꯃ꯫ ꯑꯗꯨꯅ ꯍꯧꯖꯤꯛ ꯁꯃꯥꯖꯋꯥꯗꯤ ꯄꯥꯔꯇꯤꯁꯤ ꯏꯟꯗꯤꯌꯥ ꯕ꯭ꯂꯣꯛꯇ ꯈꯔ ꯂꯤꯡꯉꯤ, ꯑꯗꯨꯕꯨ ꯍꯧꯈꯤꯕ ꯏꯂꯦꯛꯁꯟꯗ ꯁꯃꯥꯖꯋꯥꯗꯤ ꯄꯥꯔꯇꯤꯒ ꯍꯧꯖꯤꯛꯀꯤ BSPꯒ ꯃꯁꯤ ꯑꯦꯂꯥꯏ ꯑꯣꯏꯗꯅ ꯐꯥꯏꯠ ꯇꯧꯈꯤꯕꯅꯤ꯫ ꯍꯧꯖꯤꯛꯇꯤ BSPꯁꯨ ꯑꯃꯨꯛ ꯃꯊꯟꯇ ꯐꯥꯏꯠ ꯇꯧꯅꯦꯅ ꯍꯥꯏꯔꯤ꯫ ꯑꯗꯨꯅ BSPꯅ ꯀꯪꯒ꯭ꯔꯦꯁꯇ ꯄꯤꯅꯤ ꯍꯥꯏꯕ ꯁꯤꯠꯁꯦ, ꯁꯥꯔ꯫ ꯑꯩ ꯑꯣꯖꯥꯗ ꯃꯔꯛ ꯈꯤꯇꯪ ꯊꯠꯆꯔꯛꯑꯀꯥꯟꯗ, ꯑꯣꯖꯥꯅ ꯍꯧꯖꯤꯛ ꯊꯝꯕꯤꯔꯤꯕ ꯑꯣꯖꯥꯒꯤ ꯑꯣꯕꯖꯔꯕꯦꯁꯟ ꯃꯌꯥꯝꯁꯦ, ꯁꯤꯅꯗꯒꯤ ꯑꯩꯈꯣꯏꯅ ꯑꯗꯨꯝ ꯏꯟꯐꯔꯦꯟꯁ ꯂꯧꯔꯀꯥꯟꯗ, ꯏꯟꯗꯤꯌꯥ ꯑꯦꯂꯥꯌꯟꯁꯁꯤ ꯃꯅꯨꯡꯗ ꯀꯥꯏꯔꯦꯅ ꯂꯧꯕ ꯌꯥꯕ꯭ꯔꯥ? ꯉꯁꯥꯏ ꯑꯩꯈꯣꯏꯒꯤ ꯏꯟꯗꯤꯌꯥ ꯑꯦꯂꯥꯌꯟꯁꯀꯤ ꯃꯅꯨꯡꯗ ꯂꯩꯔꯤꯕ ꯗꯥꯏꯅꯥꯃꯤꯛꯁ ꯃꯌꯥꯝ ꯑꯃ, ꯃꯅꯨꯡꯁꯤꯗ ꯄꯣꯂꯤꯇꯤꯀꯦꯜ ꯄꯥꯔꯇꯤ ꯃꯌꯥꯝ ꯑꯁꯤ ꯄꯨꯛꯆꯦꯜ ꯇꯤꯟꯅꯗꯕ ꯑꯃꯁꯨꯡ ꯊꯃꯣꯏ ꯁꯦꯡꯅꯗꯕ ꯍꯥꯏꯕꯒꯤ ꯋꯥꯐꯝ ꯃꯌꯥꯝ ꯑꯃ ꯄꯨꯊꯣꯛꯄꯤꯔꯛꯑꯦꯕ꯫ ꯑꯗꯩ ꯄꯣꯂꯤꯇꯤꯀꯦꯜ ꯄꯥꯔꯇꯤ ꯃꯌꯥꯝꯁꯤꯅ ꯃꯥꯒꯤ ꯃꯥꯒꯤ ꯑꯣꯏꯕ ꯇꯣꯉꯥꯟ ꯇꯣꯉꯥꯟꯕ ꯐꯤꯔꯦꯞ ꯃꯌꯥꯝ ꯑꯃ ꯂꯧꯃꯤꯟꯅꯔꯛꯄ, ꯑꯗꯨꯒ ꯀꯂꯦꯛꯇꯤꯞ ꯗꯤꯁꯤꯖꯟ ꯃꯦꯀꯤꯡꯁꯦ ꯉꯝꯃꯛꯇꯕꯒꯤ ꯃꯃꯤ ꯇꯥꯏ ꯍꯥꯏꯕ ꯋꯥꯐꯝ ꯑꯃꯗꯤ ꯑꯩꯈꯣꯏ ꯑꯣꯖꯥꯅ ꯊꯝꯕꯤꯔꯤꯗꯨꯗ ꯄꯜꯂꯦ꯫ So, can we conclude that India ꯑꯦꯂꯥꯌꯟꯁꯁꯤ ꯃꯅꯨꯡꯗ ꯀꯥꯏꯔꯦꯅ ꯂꯧꯕ ꯌꯥꯕ꯭ꯔꯥ? ꯀꯔꯤ ꯍꯥꯏꯕꯤꯅꯤꯡꯉꯤ? ꯀꯥꯏꯔꯦ ꯍꯥꯏꯕꯗꯤ ꯌꯥꯔꯣꯏ꯫ ꯁꯤꯗ ꯊꯥꯡꯉꯩ ꯁꯦꯡꯅ ꯑꯣꯄꯟ ꯑꯣꯏꯅ, ꯀꯔꯤ ꯍꯥꯏꯅꯤ, ꯋꯥꯛ ꯑꯥꯎꯠ ꯇꯧꯈꯤꯕ ꯍꯥꯏꯒꯗ꯭ꯔꯥ? ꯁꯤꯗꯤ JDU ꯃꯊꯟꯇꯅꯤ꯫ JDU ꯈꯛꯇꯅꯤ ꯍꯥꯏꯔꯤꯕ꯫ ꯑꯗꯣ ꯀꯝꯄ꯭ꯂꯤꯠꯂꯤ ꯀꯥꯏ ꯍꯥꯏꯕꯗꯤ ꯌꯥꯔꯣꯏ꯫ ꯃꯥ ꯈꯛꯇꯅꯤ ꯉꯁꯥꯏꯒꯤ ꯕꯤꯍꯥꯔꯗꯒꯤ, ꯃꯗꯨꯒꯤ ꯏꯐꯦꯛꯇꯣ JDUꯅ ꯀꯩꯅꯣꯗꯒꯤ, ꯍꯧꯖꯤꯛꯀꯤ ꯏꯟꯗꯤꯌꯥ ꯕ꯭ꯂꯣꯛꯁꯤꯗꯒꯤ ꯆꯠꯈꯤꯕꯁꯤꯗ ꯏꯝꯄꯦꯛ ꯂꯩꯒꯗꯣꯏꯁꯤ ꯃꯈꯜ ꯑꯅꯤꯅꯤ꯫ ꯑꯃꯅ ꯕꯤꯍꯥꯔꯒꯤ ꯄꯣꯂꯤꯇꯤꯛꯁꯇ, ꯑꯗꯒꯤ ꯑꯇꯣꯞꯄ ꯑꯃꯅ ꯁꯥꯏꯀꯣꯂꯣꯖꯤꯀꯦꯜ ꯍꯥꯏꯇꯥꯔꯦ꯫ ꯁꯥꯏꯀꯣꯂꯣꯖꯤꯀꯦꯜ ꯑꯣꯏꯅ ꯃꯌꯥꯝ ꯍꯧꯖꯤꯛ ꯑꯦꯡꯀꯔꯅ ꯍꯪꯕꯤꯔꯤꯕ ꯂꯤꯗꯔ ꯑꯣꯏꯔꯝꯃꯤꯕ ꯅꯤꯇꯤꯁ ꯀꯨꯃꯥꯔꯃꯛ ꯏꯟꯗꯤꯌꯥ ꯕ꯭ꯂꯣꯛꯇꯒꯤ ꯆꯠꯈ꯭ꯔꯕꯅꯤꯅ, ꯃꯈꯣꯏꯁꯤ ꯌꯨꯅꯥꯏꯇꯦꯗꯂꯤ ꯐꯥꯏꯠ ꯇꯧꯕ ꯉꯝꯒꯗ꯭ꯔꯥ ꯉꯝꯃꯣꯏꯗ꯭ꯔꯥ ꯍꯥꯏꯕꯒꯤ ꯆꯤꯡꯅꯕ ꯑꯃ ꯑꯗꯨꯝ꯫ ꯕꯤꯒ, ꯕꯤꯒ, ꯕꯤꯒ ꯀ꯭ꯋꯦꯁꯆꯟ꯫ ꯑꯩ ꯀ꯭ꯋꯦꯁꯆꯟꯁꯤ ꯄꯨꯔꯀꯥꯟꯗ ꯑꯩ ꯑꯩꯈꯣꯏ ꯏꯌꯥꯝꯕ ꯖꯣꯅꯤꯗ ꯑꯃꯨꯛ ꯂꯥꯛꯆꯒꯦ꯫ ꯏꯌꯥꯝꯕ, ꯏꯟꯗꯤꯌꯥ ꯑꯦꯂꯥꯌꯟꯁꯇ ꯌꯥꯝ ꯆꯥꯎꯕ ꯋꯥꯍꯪ ꯑꯃꯗꯤ ꯂꯩꯔꯦ꯫ ꯋꯤꯗꯥꯎꯠ JDU, India ꯑꯦꯂꯥꯌꯟꯁꯅ NDA ꯊꯦꯡꯅꯕꯗ ꯀꯃꯥꯏꯅ ꯊꯦꯡꯅꯒꯗꯒꯦ ꯍꯥꯏꯕ ꯅꯝꯕꯔ 1 ꯀ꯭ꯋꯦꯁꯆꯟ꯫ ꯑꯅꯤꯁꯨꯕꯗ, ꯏꯟꯗꯤꯌꯥ ꯑꯦꯂꯥꯌꯟꯁ ꯃꯅꯨꯡꯗ ꯂꯩꯔꯤꯕ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡ, ꯑꯥꯝ ꯑꯥꯗꯃꯤ ꯄꯥꯔꯇꯤ ꯄꯟꯖꯥꯕꯇ ꯁꯣꯂꯣ ꯆꯠꯀꯅꯤ ꯍꯥꯏꯔꯤ, ꯑꯗꯒꯤ then Trinamool ꯀꯪꯒ꯭ꯔꯦꯁꯁꯤ ꯋꯦꯁ ꯕꯦꯡꯒꯜꯗ ꯅꯠꯇ꯭ꯔꯒ ꯇ꯭ꯔꯤꯅꯥꯃꯨꯜ ꯀꯪꯒ꯭ꯔꯦꯁꯀꯤ ꯃꯥꯒꯤ ꯚꯤꯖꯤꯕꯜ ꯑꯣꯏꯕ ꯃꯥꯒꯤ ꯒ꯭ꯔꯥꯎꯟ ꯃꯌꯥꯝ ꯑꯃꯗ ꯑꯗꯨꯝ ꯃꯥ ꯇꯣꯉꯥꯟ ꯆꯠꯄꯒꯤ ꯐꯤꯔꯦꯞ ꯂꯩꯔꯤ꯫ ꯃꯁꯤꯒꯤ ꯃꯊꯛꯇ ꯄꯟꯖꯥꯕꯇ ꯎꯙꯕ ꯊꯥꯀ꯭ꯔꯦꯅ 23 ꯍꯥꯏꯕ ꯋꯥꯐꯝ ꯑꯃ ꯑꯩꯈꯣꯏꯒꯤ ꯀꯣꯡꯒ꯭ꯔꯦꯁ ꯄꯥꯔꯇꯤꯒꯤ ꯃꯥꯏꯀꯩꯗꯒꯤ, ꯃꯔꯨꯑꯣꯏꯅ ꯏꯟꯗꯤꯌꯥ ꯑꯦꯂꯥꯌꯟꯁꯀꯤ ꯃꯥꯏꯀꯩꯗꯒꯤ ꯊꯝꯃꯤ꯫ ꯃꯊꯪꯁꯦ ꯑꯩ ꯖꯅꯇꯥ ꯗꯜꯒꯤ ꯑꯩꯈꯣꯏ ꯑꯣꯖꯥꯗ ꯂꯥꯛꯆꯒꯦ꯫ ꯑꯣꯖꯥ, ꯀꯣꯡꯒ꯭ꯔꯦꯁ ꯄꯥꯔꯇꯤꯒꯤ ꯅꯠꯇ꯭ꯔꯒ ꯏꯟꯗꯤꯌꯥ ꯑꯦꯂꯥꯌꯟꯁꯀꯤ ꯔꯦꯁꯄꯣꯟꯁꯁꯦ ꯀꯃꯥꯏꯅ ꯈꯟꯕꯤꯒꯦ? ꯃꯔꯝꯗꯤ ꯅꯤꯇꯤꯁ ꯀꯨꯃꯥꯔ ꯍꯤꯝꯁꯦꯜꯐꯁꯤ ꯏꯟꯗꯤꯌꯥ ꯕ꯭ꯂꯣꯛꯇ ꯃꯥꯁꯤꯁꯨ ꯄ꯭ꯔꯥꯏꯝ ꯃꯤꯅꯤꯁꯇꯔꯒꯤ ꯐꯦꯁ ꯑꯃꯒꯤ ꯄꯣꯇꯦꯟꯁꯤꯌꯦꯜ ꯀꯟꯇꯦꯟꯗꯔ ꯑꯃ ꯑꯗꯨꯝ ꯑꯣꯏꯔꯒ ꯂꯥꯛꯄꯅꯤ꯫ ꯑꯗꯣ ꯑꯗꯨꯛ ꯌꯥꯝꯅ ꯏꯟꯗꯤꯌꯥ ꯑꯦꯂꯥꯌꯟꯁꯇ ꯃꯌꯥꯝꯅ ꯑꯦꯛꯁꯄꯦꯛ ꯇꯧꯕ ꯃꯤꯁꯛ ꯑꯃꯈꯛꯅ ꯏꯟꯗꯤꯌꯥ ꯑꯦꯂꯥꯌꯟꯁꯇꯒꯤ ꯕ꯭ꯔꯦꯛ ꯑꯦꯋꯦ ꯇꯧꯔꯛꯄꯁꯤ, ꯃꯁꯤꯅ ꯏꯟꯗꯤꯌꯥ ꯑꯦꯂꯥꯌꯟꯁꯇ ꯁꯣꯛꯍꯜꯂꯣꯏꯅ ꯈꯟꯕ꯭ꯔꯥ? ꯑꯗꯨꯒ ꯇꯣꯛꯄꯒꯤ ꯃꯔꯨꯑꯣꯏꯕ ꯃꯔꯝꯁꯦ ꯖꯅꯇꯥ ꯗꯜꯒꯤ ꯃꯤꯠꯌꯦꯡꯗꯒꯤ ꯀꯃꯥꯏꯅ ꯌꯦꯡꯉꯤ? ꯃꯁꯤ ꯑꯩꯈꯣꯏꯒꯤ ꯍꯧꯈꯤꯕ 2019ꯒꯤ ꯏꯂꯦꯛꯁꯟꯒꯤ, ꯂꯣꯛ ꯁꯚꯥꯒꯤ ꯏꯂꯦꯛꯁꯟꯒꯤ ꯔꯤꯖꯜꯠꯁꯦ ꯍꯥꯏꯔꯞ ꯁꯤꯒꯤ ꯕꯦꯛꯒ꯭ꯔꯥꯎꯟ ꯑꯃꯗ ꯈꯟꯅꯕ ꯅꯨꯡꯉꯥꯏꯅꯕ ꯁꯤꯅꯥꯔꯤꯑꯣꯁꯦ ꯈꯤꯇꯪ ꯊꯝꯖꯒꯦ꯫ 2019ꯁꯤꯗ ꯇꯧꯈꯤꯕ ꯏꯂꯦꯛꯁꯟꯁꯦ ꯑꯩ ꯏꯁꯥꯃꯛꯁꯨ ꯏꯟꯗꯤꯌꯥꯟ ꯅꯦꯁꯅꯦꯜ ꯀꯣꯡꯒ꯭ꯔꯦꯁꯀꯤ ꯀꯦꯟꯗꯤꯗꯦꯠ ꯑꯣꯏꯅ ꯊꯥꯒꯠꯄꯤꯗꯅ ꯏꯟꯅꯔ ꯃꯅꯤꯄꯨꯔ ꯄꯥꯔꯂꯥꯃꯦꯟꯇꯔꯤ ꯀꯣꯟꯁꯇꯤꯇ꯭ꯋꯦꯟꯁꯤꯗ ꯑꯩ ꯀꯦꯟꯗꯤꯗꯦꯠ ꯑꯣꯏꯖꯈꯤꯕꯅꯤ꯫ ꯑꯗꯨ ꯃꯅꯤꯄꯨꯔꯒꯤ ꯑꯣꯏꯅꯗꯤ ꯑꯩꯈꯣꯏ BJPꯒꯤ ꯁꯤꯠ ꯀꯦꯟꯗꯤꯗꯦꯠꯅ ꯁꯨꯝ ꯀꯥꯈꯤ ꯏꯟꯅꯔꯗꯒꯤ, ꯑꯗ ꯑꯥꯎꯇꯔꯗꯒꯤꯅ NPFꯀꯤ ꯀꯦꯟꯗꯤꯗꯦꯠ ꯀꯥꯈꯤ꯫ ꯑꯗ ꯍꯥꯏꯔꯤꯕ 2019ꯒꯤ ꯏꯂꯦꯛꯁꯟꯁꯤ ꯐꯦꯖ ꯇꯔꯦꯠꯇ ꯇꯧꯈꯤ꯫ ꯍꯧꯖꯤꯛ 17 ꯂꯣꯛ ꯁꯚꯥ ꯀꯧꯏ, ꯑꯗ ꯍꯟꯗꯛ ꯂꯥꯛꯏꯁꯤꯅ 18 ꯑꯣꯏꯗꯣꯏꯅꯤ꯫ 11 ꯑꯦꯄ꯭ꯔꯤꯜ 2019ꯗ ꯐꯥꯔꯁ ꯐꯦꯖ ꯑꯣꯏꯔꯒ, ꯂꯥꯁ ꯐꯦꯖ, ꯐꯦꯖ 7ꯁꯤꯅ 19 ꯃꯦꯗ ꯇꯧꯏ, 2019ꯗ꯫ ꯑꯗꯣ ꯀꯥꯎꯟꯇꯤꯡꯅ 23 ꯃꯦꯗ ꯇꯧꯈꯤ꯫ ꯑꯗꯨꯅ ꯍꯟꯗꯛꯀꯤꯁꯨ ꯂꯥꯛꯀꯗꯧꯔꯤꯕ ꯂꯣꯛ ꯁꯚꯥ ꯏꯂꯦꯛꯁꯟꯁꯤ ꯃꯣꯔ ꯂꯦꯁ ꯁꯦꯝ ꯇꯥꯏꯝ ꯑꯗꯨꯃꯥꯏꯅ ꯇꯧꯔꯛꯀꯗ꯭ꯔꯥ ꯍꯥꯏꯅ ꯈꯜꯂꯤ꯫ ꯑꯦꯄ꯭ꯔꯤꯜꯒꯤ ꯇꯥꯔꯤꯛ 10ꯒꯨꯝꯕ ꯑꯗꯨꯋꯥꯏꯗꯒꯤ ꯍꯧꯔꯒ ꯃꯦꯒꯤ ꯇꯥꯔꯤꯛ 20 ꯐꯥꯎꯕꯒꯤ ꯃꯅꯨꯡꯁꯤꯗ ꯐꯦꯖ ꯇꯔꯦꯠ ꯅꯤꯄꯥꯟꯒꯨꯝꯕ ꯈꯥꯏꯗꯣꯛꯑꯒ ꯁꯣꯏꯗꯅ ꯍꯧꯈꯤꯕ ꯏꯂꯦꯛꯁꯟ ꯑꯗꯨꯃꯥꯏꯅ ꯇꯧꯅ ꯇꯧꯔꯛꯀꯅꯤ꯫ ꯑꯗꯨꯅ ꯌꯦꯡꯉꯨꯔꯒꯗꯤ ꯑꯩꯈꯣꯏ ꯍꯧꯖꯤꯛꯁꯤ ꯏꯂꯦꯛꯁꯟꯁꯦ ꯊꯥ 2 ꯃꯈꯥꯏ ꯐꯥꯗ꯭ꯔꯕꯅꯤ, ꯃꯇꯝ ꯂꯩꯇ꯭ꯔꯕꯅꯤ꯫ ꯑꯗꯨꯕꯨ ꯃꯅꯤꯄꯨꯔꯒꯤ ꯑꯣꯏꯅꯗꯤ ꯍꯧꯖꯤꯛꯀꯤ ꯂꯩꯔꯤꯕ ꯏꯔꯥꯡ ꯍꯥꯏꯒꯗ꯭ꯔꯥ, ꯀꯟꯐ꯭ꯂꯤꯛ ꯍꯥꯏꯒꯗ꯭ꯔꯥ, ꯁꯤꯒꯤꯅ ꯃꯔꯝ ꯑꯣꯏꯗꯅ ꯄꯣꯂꯤꯇꯤꯛꯁꯀꯤ ꯋꯥꯁꯤ ꯑꯣꯜ ꯄꯣꯂꯤꯇꯤꯀꯦꯜ ꯄꯥꯔꯇꯤ ꯀꯅꯥ ꯑꯃꯠꯇ ꯅꯃꯨꯡꯕ ꯍꯥꯏꯇꯥꯔꯦ, ꯉꯥꯡꯕꯁꯤ ꯀꯌꯥ ꯉꯥꯡꯅꯗꯦ꯫ ꯉꯥꯡꯉꯨꯔꯒ ꯂꯩꯕꯥꯛꯀꯤ ꯏꯔꯥꯡꯅ ꯂꯨꯔꯕ ꯃꯇꯝꯁꯤꯗ ꯔꯥꯖꯅꯤꯇꯤꯒꯤ ꯋꯥ ꯉꯥꯡꯕꯁꯤ ꯄ꯭ꯔꯖꯥꯅ ꯄꯥꯝꯗꯦ꯫ ꯑꯗꯨꯅ ꯑꯗꯨꯃꯥꯏꯅ ꯇꯧꯅ ꯄꯣꯂꯤꯇꯤꯀꯦꯜ ꯄꯥꯔꯇꯤ ꯑꯌꯥꯝꯕ ꯇꯨꯃꯤꯟ ꯇꯨꯃꯤꯟ ꯍꯧꯖꯤꯛ ꯐꯥꯎꯗ ꯂꯩꯅꯔꯤ꯫ ꯑꯗꯨꯕꯨ ꯉꯁꯥꯏ ꯖꯣꯅꯤꯁꯨ ꯍꯥꯏꯈꯤꯕ, ꯇꯧꯗꯕ ꯌꯥꯗꯕꯅꯤꯅ, ꯂꯩꯕꯥꯛꯀꯤ ꯀꯣꯟꯁꯇꯤꯇ꯭ꯌꯨꯁꯅꯦꯜꯒꯤ ꯂꯥꯛꯄ ꯑꯣꯕ꯭ꯂꯤꯒꯦꯁꯟ ꯑꯃ ꯇꯧꯗꯕ ꯌꯥꯗꯕꯅꯤꯅ ꯑꯩꯈꯣꯏꯁꯨ ꯁꯨꯝ ꯏꯂꯦꯛꯁꯟꯁꯤ ꯇꯧꯔꯛꯀꯅꯤ ꯍꯥꯏꯅ ꯈꯜꯂꯤ꯫ ꯑꯗ ꯍꯧꯈꯤꯕ 2019ꯒꯤ ꯏꯂꯦꯛꯁꯟꯒꯤꯁꯤꯗ ꯑꯩꯈꯣꯏꯒꯤ ꯂꯣꯛ ꯁꯚꯥꯒꯤ ꯁꯤꯠꯁꯦ ꯊꯥꯡꯒꯩ ꯁꯦꯡꯕꯩꯗꯤ 545 ꯂꯩ꯫ ꯂꯣꯛ ꯁꯚꯥꯒꯤꯁꯦ 545ꯁꯤꯒꯤ ꯃꯅꯨꯡꯗ ꯁꯤꯠ ꯑꯅꯤ ꯑꯃꯅ ꯑꯩꯈꯣꯏ ꯄ꯭ꯔꯁꯤꯗꯦꯟꯠꯅ ꯅꯣꯃꯤꯅꯦꯠ ꯇꯧꯗꯨꯅ ꯑꯦꯡꯂꯣ ꯏꯟꯗꯤꯌꯟꯁꯤꯡꯒꯤ ꯔꯤꯄ꯭ꯔꯖꯦꯟꯇꯦꯁꯟ ꯄꯤꯅꯕꯒꯤꯗꯃꯛꯇ ꯅꯣꯃꯤꯅꯦꯠ ꯇꯧꯗꯨꯅ ꯍꯥꯞꯀꯗꯕꯅꯤ꯫ ꯑꯗꯨꯒ 543ꯅ ꯑꯩꯈꯣꯏ ꯏꯂꯦꯛꯁꯟ ꯇꯧꯕꯅꯤ꯫ ꯑꯗꯨꯅ ꯍꯧꯈꯤꯕ 2019ꯒꯤ ꯏꯂꯦꯛꯁꯟꯁꯤꯗ BJPꯅ 303 ꯁꯤꯠ ꯐꯪꯉꯤ꯫ ꯑꯗꯨꯒ ꯃꯣꯏꯅ ꯐꯪꯈꯤꯕ ꯚꯣꯠ ꯁꯤꯌꯥꯔꯁꯤ 37.36%ꯅꯤ꯫ ꯃꯁꯤꯒ ꯃꯈꯣꯏꯒ ꯑꯃꯨꯛ ꯆꯠꯃꯤꯟꯅꯕ ꯑꯇꯩ ꯑꯇꯩ ꯄꯥꯔꯇꯤ NDAꯒꯤ ꯑꯣꯏꯅ ꯄꯨꯜꯂꯒꯗꯤ ꯁꯤꯠꯁꯤ 353ꯅꯤ꯫ ꯑꯗꯨꯅ ꯃꯈꯣꯏꯅ ꯐꯪꯕ ꯚꯣꯠ ꯁꯤꯌꯥꯔꯁꯤ NDAꯒꯤ ꯑꯣꯏꯔꯒꯅ 45%ꯃꯨꯛ ꯐꯪꯉꯤ꯫ ꯑꯗꯨꯒ ꯏꯟꯗꯤꯌꯥꯟ ꯅꯦꯁꯅꯦꯜ ꯀꯣꯡꯒ꯭ꯔꯦꯁꯅ ꯃꯗꯨꯗ ꯀꯥꯕꯁꯦ ꯁꯤꯠ 52 ꯈꯛꯇꯅꯤ꯫ ꯑꯗꯨꯒ UPAꯒꯤ ꯑꯣꯏꯅ ꯄꯨꯟꯁꯤꯜꯂꯒꯅ ꯁꯤꯠ 91ꯗꯅꯤ꯫ ꯑꯗ ꯑꯗꯔ ꯄꯣꯂꯤꯇꯤꯀꯦꯜ ꯄꯥꯔꯇꯤꯁ 98 ꯁꯤꯠꯁ ꯐꯪꯉꯤ꯫ ꯑꯗꯨꯅ ꯍꯧꯈꯤꯕ ꯏꯂꯦꯛꯁꯟꯁꯤꯗ ꯏꯟꯗꯤꯌꯥꯟ ꯅꯦꯁꯅꯦꯜ ꯀꯣꯡꯒ꯭ꯔꯦꯁꯀꯤ ꯄꯥꯔꯐꯣꯔꯃꯦꯟꯁꯁꯤ ꯌꯥꯝ ꯐꯠꯇꯦ꯫ ꯍꯧꯈꯤꯕ 2014 ꯏꯂꯦꯛꯁꯟꯗꯁꯨ ꯁꯤꯠ 44-45 ꯑꯗꯨꯃꯥꯏꯅ ꯐꯪꯈꯤꯕ꯭ꯔꯥ ꯍꯥꯏꯅ ꯈꯜꯂꯤ꯫ ꯑꯗꯨꯅ 44-45, 50 ꯁ꯭ꯋꯥꯏꯗ ꯑꯗꯨꯝ ꯀꯣꯡꯒ꯭ꯔꯦꯁꯀꯤ ꯄꯥꯔꯐꯣꯔꯃꯦꯟꯁꯁꯦ ꯑꯗꯨꯝ ꯐꯠꯇꯅ ꯁꯨꯝ ꯂꯩꯕ ꯍꯥꯏꯇꯥꯔꯦ꯫ ꯑꯗꯨꯅ ꯃꯁꯤꯒꯤ ꯐꯠꯇꯅ ꯂꯩꯕꯁꯤꯗ ꯀꯃꯥꯏꯅ ꯇꯧꯗꯅ ꯑꯃꯨꯛꯇꯪ BJPꯁꯤ ꯃꯥꯏꯊꯤꯕ ꯄꯤꯁꯤꯒꯦꯅ ꯈꯟꯅꯔꯛꯄ ꯃꯇꯝꯗ, ꯑꯣꯄꯣꯖꯤꯁꯟꯗ ꯂꯩꯔꯤꯕ ꯄꯣꯂꯤꯇꯤꯀꯦꯜ ꯄꯥꯔꯇꯤꯁꯦ ꯑꯩꯈꯣꯏ ꯄꯨꯟꯁꯤꯟꯅꯔꯒ ꯑꯦꯂꯥꯌꯟꯁ ꯑꯃ ꯁꯦꯝꯁꯦꯅ 2023ꯒꯤ ꯖꯨꯟꯒꯤ ꯇꯥꯔꯤꯛ 20ꯒ ꯑꯗꯨꯋꯥꯏꯗꯅꯤ ꯍꯧꯖꯤꯛꯀꯤ ꯑꯍꯥꯟꯕ ꯏꯟꯗꯤꯌꯥ ꯕ꯭ꯂꯣꯛꯀꯤ ꯃꯤꯇꯤꯡꯁꯦ ꯄꯠꯅꯥꯗ JDUꯒꯤ ꯂꯤꯗꯔ ꯑꯣꯏꯔꯝꯕ, ꯃꯇꯝꯗꯨꯗ ꯆꯤꯐ ꯃꯤꯅꯤꯁꯇꯔ ꯑꯣꯏꯕ ꯅꯤꯇꯤꯁ ꯀꯨꯃꯥꯔꯅ ꯀꯧꯗꯨꯅ ꯑꯗꯨꯃꯥꯏꯅ ꯇꯧꯅ ꯄꯠꯅꯥꯗ ꯑꯍꯥꯟꯕ 2023ꯒꯤ ꯖꯨꯟꯗ ꯐꯝꯃꯒ ꯍꯥꯏꯔꯤꯕ ꯏꯟꯗꯤꯌꯥ ꯕ꯭ꯂꯣꯛꯁꯤ ꯁꯦꯝꯕ ꯍꯧꯈꯤꯕꯅꯤ꯫ ꯑꯗ ꯏꯟꯗꯤꯌꯥ ꯕ꯭ꯂꯣꯛ ꯁꯦꯝꯕꯒꯤ ꯀꯥꯟꯅꯕꯗꯤ ꯀꯩꯅꯣ ꯍꯥꯏꯗ, ꯁꯤꯠ ꯑꯦꯗꯖꯁꯃꯦꯟꯁꯤꯅꯤ꯫ ꯁꯤꯠ ꯑꯦꯗꯖꯁꯃꯦꯟ ꯇꯧꯗꯅ ꯑꯄꯥꯝ ꯑꯄꯥꯝꯕ ꯄꯣꯂꯤꯇꯤꯀꯦꯜ ꯄꯥꯔꯇꯤꯒꯤ ꯐꯥꯏꯠ ꯇꯧꯕ ꯇꯥꯔꯒꯗꯤ ꯑꯗꯨꯒꯤ ꯕꯦꯅꯤꯐꯤꯠꯁꯦ ꯀꯩꯁꯨ ꯐꯪꯅꯤꯡꯉꯥꯏ ꯂꯩꯇꯦ꯫ ꯍꯧꯖꯤꯛ ꯕ꯭ꯂꯣꯛ ꯑꯃꯒꯤ ꯁꯦꯝꯕꯒꯤ ꯀꯥꯟꯅꯒꯗꯧꯕ ꯍꯥꯏꯕꯨ ꯑꯣꯟꯂꯤ ꯁꯤꯠ ꯑꯦꯗꯖꯁꯃꯦꯟ ꯇꯧꯔꯒ ꯋꯥꯟ ꯑꯣꯟ ꯋꯥꯟ, ꯑꯃꯒ ꯑꯃꯒ ꯑꯦꯒꯦꯟꯁꯇ, BJPꯒꯤ ꯀꯦꯟꯗꯤꯗꯦꯠ ꯑꯃꯒ INCꯒꯤ ꯑꯣꯏꯔꯁꯨ ꯅꯠꯇ꯭ꯔꯒ ꯃꯥꯒꯤ ꯆꯠꯃꯤꯟꯅꯔꯤꯕ ꯑꯦꯂꯥꯌꯟꯁ ꯄꯥꯔꯠꯅꯔꯒꯤ ꯑꯣꯏꯔꯒꯁꯨ, ꯃꯗꯨꯗ ꯐꯥꯏꯠ ꯇꯧꯔꯒ ꯃꯈꯣꯏꯒꯤ ꯗꯤꯚꯥꯏꯠ ꯇꯧꯔꯤꯕ ꯚꯣꯠꯁꯦ ꯄꯨꯟꯁꯤꯜꯂꯕ ꯃꯇꯝꯗꯅꯤ ꯈꯤꯇꯪ ꯃꯁꯤꯗ ꯃꯥꯏ ꯄꯥꯛꯄ ꯌꯥꯕꯒꯤ ꯆꯥꯟꯁꯁꯤ ꯐꯒꯠꯂꯛꯀꯗꯧꯔꯤꯁꯤ꯫ ꯑꯗꯨꯅ ꯃꯁꯤꯒꯤ ꯕ꯭ꯂꯣꯛꯁꯦ ꯁꯦꯝꯃꯛꯄ ꯃꯇꯝꯗ ꯂꯥꯏꯕꯛ ꯊꯤꯕꯅ ꯖꯨꯟꯗꯒꯤ ꯁꯦꯝꯕꯁꯦ, ꯁꯤ ꯆꯍꯤꯗꯤ ꯐꯥꯗ꯭ꯔꯦ, ꯖꯨꯟ ꯍꯥꯏꯗꯨꯁꯨ ꯌꯥꯝꯅ ꯀꯩꯅꯣ ꯀꯨꯏꯕ ꯅꯠꯇꯦ꯫ ꯑꯗꯨꯕꯨ ꯖꯨꯟꯗꯒꯤ ꯊꯕꯛꯁꯤ, ꯏꯟꯗꯤꯌꯥ ꯕ꯭ꯂꯣꯛꯀꯤ ꯊꯕꯛꯁꯤ ꯈꯔ ꯑꯗꯨꯝ ꯁ꯭ꯂꯣ ꯑꯣꯏꯕ ꯍꯥꯏꯇꯥꯔꯦ꯫ ꯁꯤꯠ ꯑꯦꯗꯖꯁꯃꯦꯟꯅꯆꯤꯡꯕꯁꯤ ꯊꯥ 5-6ꯀꯤ ꯃꯃꯥꯡꯗ ꯂꯥꯎꯊꯣꯛꯇꯅ ꯈꯣꯠꯇꯣꯛꯇꯅ ꯌꯥꯅꯗꯅ ꯌꯥꯔꯝꯃꯕ ꯑꯣꯏꯗꯤ ꯃꯁꯤꯒꯤ ꯆꯥꯟꯁ ꯌꯥꯝ ꯐꯅ ꯂꯩꯔꯝꯕ꯫ ꯑꯗꯣ ꯍꯧꯖꯤꯛ ꯁꯤ ꯐꯥꯎꯕ ꯁꯤꯠ ꯑꯦꯗꯖꯁꯃꯦꯟꯒꯤꯁꯤ ꯃꯦꯟ ꯃꯥꯟ ꯏꯇꯥ ꯇꯥꯗꯦ꯫ ꯍꯥꯏꯗꯤ ꯀꯪꯒ꯭ꯔꯦꯁꯅꯗꯤ ꯈ꯭ꯋꯥꯏꯗꯒꯤ ꯆꯥꯎꯕ ꯄꯣꯂꯤꯇꯤꯀꯦꯜ ꯄꯥꯔꯇꯤꯅꯤ, ꯃꯈꯣꯏꯅꯁꯨ ꯈꯤꯇꯪ ꯏꯅꯤꯁꯤꯌꯦꯇꯤꯞ ꯂꯧꯗꯨꯅ ꯁꯤꯠ ꯑꯦꯗꯖꯁꯃꯦꯟꯒꯤꯁꯤꯗ ꯈꯤꯇꯪ ꯊꯋꯥꯏ ꯌꯥꯎꯅ ꯇꯧꯔꯝꯃꯒꯗꯤ ꯏꯟꯗꯤꯌꯥ ꯕ꯭ꯂꯣꯛꯁꯤ ꯑꯃꯨꯛ ꯍꯦꯟꯅ ꯁꯛꯁꯦꯁ ꯑꯣꯏꯕ ꯌꯥꯕꯒꯤ ꯑꯗꯨꯝꯕ ꯆꯥꯟꯁ ꯂꯩꯔꯝꯕꯅꯤ꯫ ꯑꯗꯨꯕꯨ ꯃꯁꯤꯒꯤ ꯁꯤꯠ ꯑꯦꯗꯖꯁꯃꯦꯟꯁꯤꯗ ꯈꯔ ꯊꯦꯡꯈꯤꯕ, ꯑꯗꯨꯅ ꯍꯧꯖꯤꯛꯁꯤ ꯀꯅꯥꯒꯨꯝꯕ ꯁ꯭ꯇ꯭ꯔꯣꯡ ꯑꯣꯏ ꯍꯥꯏꯅ ꯈꯪꯕ ꯇ꯭ꯔꯤꯅꯥꯃꯨꯜ ꯀꯣꯡꯒ꯭ꯔꯦꯁ ꯀꯥꯟꯅꯗꯤ, "ꯑꯩꯈꯣꯏ ꯏꯟꯗꯤꯌꯥ ꯕ꯭ꯂꯣꯛ ꯌꯥꯎꯗ꯭ꯔꯁꯨ ꯑꯩꯈꯣꯏ ꯏꯊꯟꯗ ꯆꯠꯂꯁꯨ ꯌꯥꯏ"ꯒ ꯍꯥꯏꯕ, ꯁꯤꯠ ꯑꯅꯤꯒ ꯀꯪꯒ꯭ꯔꯦꯁꯇ ꯄꯤꯒꯦꯒ ꯍꯥꯏꯕ, ꯃꯗꯨꯗꯒꯤ ꯁꯥꯎꯅꯗꯅ ꯀꯪꯒ꯭ꯔꯦꯁꯀꯤ ꯂꯩꯔꯤꯕ ꯂꯤꯗꯔꯁꯤꯡ, ꯑꯙꯤꯔ ꯔꯟꯖꯟ ꯍꯣꯏ ꯀꯔꯤ ꯍꯣꯏ ꯀꯟꯅ ꯀꯟꯅ ꯀ꯭ꯔꯤꯇꯤꯁꯥꯏꯁ ꯇꯧꯅꯔꯤꯁꯤ꯫ ꯑꯗꯨꯃꯥꯏꯅ ꯇꯧꯅ ꯇꯧꯕꯁꯤꯅ ꯑꯃꯨꯛ ꯍꯦꯟꯅ ꯏꯟꯗꯤꯌꯥ ꯕ꯭ꯂꯣꯛꯀꯤ ꯁꯤꯠ ꯑꯦꯗꯖꯁꯃꯦꯟꯒꯤ ꯆꯥꯟꯁꯁꯤ ꯑꯃꯨꯛ ꯍꯟꯊꯔꯛꯄ꯫ ꯄꯟꯖꯥꯕꯇ ꯉꯁꯥꯏꯁꯨ ꯍꯥꯏꯈ꯭ꯔꯤꯕ ꯑꯩꯈꯣꯏ ꯑꯪꯀꯔꯅ, ꯄꯟꯖꯥꯕꯀꯤ ꯁꯤꯠ 13 ꯂꯩꯕꯅꯤ ꯂꯣꯛ ꯁꯚꯥꯒꯤꯁꯤꯗ꯫ 13ꯃꯛꯁꯤ ꯑꯥꯝ ꯑꯥꯗꯃꯤ ꯄꯥꯔꯇꯤꯅ ꯑꯩꯈꯣꯏ ꯂꯣꯏꯅ ꯐꯥꯏꯠ ꯇꯧꯅꯤ, ꯃꯣꯏ ꯀꯟꯐꯤꯗꯦꯟꯁ ꯍꯥꯏꯒꯗ꯭ꯔꯥ, ꯑꯣꯚꯔ ꯀꯟꯐꯤꯗꯦꯟꯁ ꯍꯥꯏꯒꯗ꯭ꯔꯥ, ꯑꯃ ꯂꯩꯗꯅ ꯇꯧꯔꯛꯄ꯫ ꯑꯗꯒꯤ ꯉꯁꯥꯏ ꯃꯍꯥꯔꯥꯁꯇ꯭ꯔꯒꯤ ꯗ ꯑꯗꯨꯗꯁꯨ ꯁꯝ ꯄ꯭ꯔꯣꯕ꯭ꯂꯦꯝ ꯈꯔ ꯂꯩꯔꯛꯄ꯫ ꯑꯗꯨ ꯃꯔꯨꯑꯣꯏꯅ UPꯁꯤ, ꯎꯠꯇꯔ ꯄ꯭ꯔꯗꯦꯁꯁꯦ ꯈ꯭ꯋꯥꯏꯗꯒꯤ ꯆꯥꯎꯕ ꯀꯩꯅꯣꯅꯤ, ꯑꯩꯈꯣꯏꯒꯤ ꯏꯟꯗꯤꯌꯥꯒꯤ ꯂꯣꯛ ꯁꯚꯥꯒꯤ ꯏꯂꯦꯛꯁꯟ ꯈꯟꯅꯔꯛꯄ ꯃꯇꯝꯗ ꯎꯠꯇꯔ ꯄ꯭ꯔꯗꯦꯁꯁꯤ ꯈꯟꯅꯗꯕ ꯁꯨꯡꯌꯥ ꯌꯥꯗꯦꯕ꯫ ꯎꯠꯇꯔ ꯄ꯭ꯔꯗꯦꯁꯇ ꯀꯣꯡꯒ꯭ꯔꯦꯁꯀꯤ ꯂꯩꯔꯤꯕ ꯐꯤꯕꯝ, BJPꯒꯤ ꯂꯩꯔꯤꯕ ꯐꯤꯕꯝꯁꯦ ꯑꯩ ꯍꯥꯏꯔꯞ ꯀꯔꯤ ꯍꯥꯏꯅ, ꯍꯧꯈꯤꯕ 2019ꯒꯤ ꯏꯂꯦꯛꯁꯟꯁꯤꯗ ꯀꯅꯥ ꯀꯌꯥ ꯀꯥꯈꯤꯒꯦꯗꯣ ꯑꯩ ꯉꯁꯥꯏ ꯏꯔ ꯄꯨꯖꯔꯛꯄꯅꯤ꯫ 2019ꯒꯤ UPꯁꯤꯗ ꯁꯤꯠ 80 ꯂꯩꯕꯒꯤ ꯃꯅꯨꯡꯗ ꯏꯟꯗꯤꯌꯟ ꯅꯦꯁꯅꯦꯜ ꯀꯣꯡꯒ꯭ꯔꯦꯁꯅ ꯀꯥꯔꯤꯁꯦ ꯁꯤꯠ ꯑꯃꯈꯛꯇꯪ ꯀꯥꯏ ꯍꯥꯏꯔꯤꯕ꯫ ꯑꯗꯨꯒ BJPꯅ 62, BSP 10, ꯁꯃꯥꯖꯋꯥꯗꯤ ꯄꯥꯔꯇꯤ ꯃꯉꯥ, ꯑꯗꯒꯤ ꯑꯇꯣꯞꯄ ꯄꯥꯔꯇꯤ ꯑꯃ ADS ꯍꯥꯏꯅ ꯍꯥꯏ, ꯑꯗꯨꯅ ꯁꯤꯠ ꯑꯅꯤ ꯑꯃ꯫ ꯑꯗꯨꯅ ꯍꯧꯖꯤꯛ ꯁꯃꯥꯖꯋꯥꯗꯤ ꯄꯥꯔꯇꯤꯁꯤ ꯏꯟꯗꯤꯌꯥ ꯕ꯭ꯂꯣꯛꯇ ꯈꯔ ꯂꯤꯡꯉꯤ, ꯑꯗꯨꯕꯨ ꯍꯧꯈꯤꯕ ꯏꯂꯦꯛꯁꯟꯗ ꯁꯃꯥꯖꯋꯥꯗꯤ ꯄꯥꯔꯇꯤꯒ ꯍꯧꯖꯤꯛꯀꯤ BSPꯒ ꯃꯁꯤ ꯑꯦꯂꯥꯏ ꯑꯣꯏꯗꯅ ꯐꯥꯏꯠ ꯇꯧꯈꯤꯕꯅꯤ꯫ ꯍꯧꯖꯤꯛꯇꯤ BSPꯁꯨ ꯑꯃꯨꯛ ꯃꯊꯟꯇ ꯐꯥꯏꯠ ꯇꯧꯅꯦꯅ ꯍꯥꯏꯔꯤ꯫ ꯑꯗꯨꯅ BSPꯅ ꯀꯪꯒ꯭ꯔꯦꯁꯇ ꯄꯤꯅꯤ ꯍꯥꯏꯕ ꯁꯤꯠꯁꯦ, ꯁꯔ꯫ ꯑꯩ ꯑꯣꯖꯥꯗ ꯃꯔꯛ ꯈꯤꯇꯪ ꯊꯠꯆꯔꯛꯑꯀꯥꯟꯗ, ꯑꯣꯖꯥꯅ ꯍꯧꯖꯤꯛ ꯊꯝꯕꯤꯔꯤꯕ ꯑꯣꯖꯥꯒꯤ ꯑꯣꯕꯖꯔꯕꯦꯁꯟ ꯃꯌꯥꯝꯁꯦ, ꯁꯤꯅꯗꯒꯤ ꯑꯩꯈꯣꯏꯅ ꯑꯗꯨꯝ ꯏꯟꯐꯔꯦꯟꯁ ꯂꯧꯔꯀꯥꯟꯗ, ꯏꯟꯗꯤꯌꯥ ꯑꯦꯂꯥꯌꯟꯁꯁꯤ ꯃꯅꯨꯡꯗ ꯀꯥꯏꯔꯦꯅ ꯂꯧꯕ ꯌꯥꯕ꯭ꯔꯥ? ꯉꯁꯥꯏ ꯑꯩꯈꯣꯏꯒꯤ ꯏꯟꯗꯤꯌꯥ ꯑꯦꯂꯥꯌꯟꯁꯀꯤ ꯃꯅꯨꯡꯗ ꯂꯩꯔꯤꯕ ꯗꯥꯏꯅꯥꯃꯤꯛꯁ ꯃꯌꯥꯝ ꯑꯃ, ꯃꯅꯨꯡꯁꯤꯗ ꯄꯣꯂꯤꯇꯤꯀꯦꯜ ꯄꯥꯔꯇꯤ ꯃꯌꯥꯝ ꯑꯁꯤ ꯄꯨꯛꯆꯦꯜ ꯇꯤꯟꯅꯗꯕ ꯑꯃꯁꯨꯡ ꯊꯃꯣꯏ ꯁꯦꯡꯅꯗꯕ ꯍꯥꯏꯕꯒꯤ ꯋꯥꯐꯝ ꯃꯌꯥꯝ ꯑꯃ ꯄꯨꯊꯣꯛꯄꯤꯔꯛꯑꯦꯕ꯫ ꯑꯗꯩ ꯄꯣꯂꯤꯇꯤꯀꯦꯜ ꯄꯥꯔꯇꯤ ꯃꯌꯥꯝꯁꯤꯅ ꯃꯥꯒꯤ ꯃꯥꯒꯤ ꯑꯣꯏꯕ ꯇꯣꯉꯥꯟ ꯇꯣꯉꯥꯟꯕ ꯐꯤꯔꯦꯞ ꯃꯌꯥꯝ ꯑꯃ ꯂꯧꯃꯤꯟꯅꯔꯛꯄ, ꯑꯗꯨꯒ ꯀꯂꯦꯛꯇꯤꯞ ꯗꯤꯁꯤꯖꯟ ꯃꯦꯀꯤꯡꯁꯦ ꯉꯝꯃꯛꯇꯕꯒꯤ ꯃꯃꯤ ꯇꯥꯏ ꯍꯥꯏꯕ ꯋꯥꯐꯝ ꯑꯃꯗꯤ ꯑꯩꯈꯣꯏ ꯑꯣꯖꯥꯅ ꯊꯝꯕꯤꯔꯤꯗꯨꯗ ꯄꯜꯂꯦ꯫ So, can we conclude that India ꯑꯦꯂꯥꯌꯟꯁꯁꯤ ꯃꯅꯨꯡꯗ ꯀꯥꯏꯔꯦꯅ ꯂꯧꯕ ꯌꯥꯕ꯭ꯔꯥ? ꯀꯔꯤ ꯍꯥꯏꯕꯤꯅꯤꯡꯉꯤ? ꯀꯥꯏꯔꯦ ꯍꯥꯏꯕꯗꯤ ꯌꯥꯔꯣꯏ꯫ ꯁꯤꯗ ꯊꯥꯡꯉꯩ ꯁꯦꯡꯅ ꯑꯣꯄꯟ ꯑꯣꯏꯅ, ꯀꯔꯤ ꯍꯥꯏꯅꯤ, ꯋꯥꯛ ꯑꯥꯎꯠ ꯇꯧꯈꯤꯕ ꯍꯥꯏꯒꯗ꯭ꯔꯥ? ꯁꯤꯗꯤ JDU ꯃꯊꯟꯇꯅꯤ꯫ JDU ꯈꯛꯇꯅꯤ ꯍꯥꯏꯔꯤꯕ꯫ ꯑꯗꯨꯅ ꯀꯝꯄ꯭ꯂꯤꯠꯂꯤ ꯀꯥꯏ ꯍꯥꯏꯕꯗꯤ ꯌꯥꯔꯣꯏ꯫ ꯃꯥ ꯈꯛꯇꯅꯤ ꯉꯁꯥꯏꯒꯤ ꯕꯤꯍꯥꯔꯗꯒꯤ, ꯃꯗꯨꯒꯤ ꯏꯐꯦꯛꯇꯣ JDUꯅ ꯀꯩꯅꯣꯗꯒꯤ, ꯍꯧꯖꯤꯛꯀꯤ ꯏꯟꯗꯤꯌꯥ ꯕ꯭ꯂꯣꯛꯁꯤꯗꯒꯤ ꯆꯠꯈꯤꯕꯁꯤꯗ ꯏꯝꯄꯦꯛ ꯂꯩꯒꯗꯣꯏꯁꯤ ꯃꯈꯜ ꯑꯅꯤꯅꯤ꯫ ꯑꯃꯅ ꯕꯤꯍꯥꯔꯒꯤ ꯄꯣꯂꯤꯇꯤꯛꯁꯇ, ꯑꯗꯒꯤ ꯑꯇꯣꯞꯄ ꯑꯃꯅ ꯁꯥꯏꯀꯣꯂꯣꯖꯤꯀꯦꯜ ꯍꯥꯏꯇꯥꯔꯦ꯫ ꯁꯥꯏꯀꯣꯂꯣꯖꯤꯀꯦꯜ ꯑꯣꯏꯅ ꯃꯌꯥꯝ ꯍꯧꯖꯤꯛ ꯑꯦꯡꯀꯔꯅ ꯍꯪꯕꯤꯔꯤꯕ ꯂꯤꯗꯔ ꯑꯣꯏꯔꯝꯃꯤꯕ ꯅꯤꯇꯤꯁ ꯀꯨꯃꯥꯔꯃꯛ ꯏꯟꯗꯤꯌꯥ ꯕ꯭ꯂꯣꯛꯇꯒꯤ ꯆꯠꯈ꯭ꯔꯕꯅꯤꯅ, ꯃꯈꯣꯏꯁꯤ ꯌꯨꯅꯥꯏꯇꯦꯗꯂꯤ ꯐꯥꯏꯠ ꯇꯧꯕ ꯉꯝꯒꯗ꯭ꯔꯥ ꯉꯝꯃꯣꯏꯗ꯭ꯔꯥ ꯍꯥꯏꯕꯒꯤ ꯆꯤꯡꯅꯕ ꯑꯃ ꯑꯗꯨꯝ꯫ ꯕꯤꯒ, ꯕꯤꯒ, ꯕꯤꯒ ꯀ꯭ꯋꯦꯁꯆꯟ꯫ ꯑꯩ ꯀ꯭ꯋꯦꯁꯆꯟꯁꯤ